ꯑꯍꯤꯡꯗ ꯏꯟꯇꯔꯅꯦꯁꯅꯦꯜ ꯐ꯭ꯂꯥꯏꯠ ꯄꯥꯏꯔꯤꯕ ꯄꯥꯏꯂꯣꯠ ꯑꯃꯗ ꯃꯥꯒꯤ ꯅꯛꯅꯕ ꯃꯤ ꯀꯌꯥꯅ ꯋꯥꯍꯪ ꯍꯪꯈꯤ, "ꯁꯥꯔ, ꯅꯍꯥꯛꯅ ꯆꯍꯤ ꯀꯌꯥꯗꯪ ꯑꯍꯤꯡꯒꯤ ꯑꯊꯦꯡꯕ ꯇꯥꯟꯖꯥꯗ ꯐꯨꯠ 35,000ꯗꯒꯤ 40ꯒꯤ ꯃꯊꯛ ꯄꯥꯏꯗꯨꯅ ꯆꯠꯄ ꯑꯁꯤꯗ ꯀꯔꯤꯒꯨꯝꯕ ꯖꯤꯟ ꯄꯔꯤꯒ ꯊꯦꯡꯅꯈꯤꯕ ꯌꯥꯎꯕ꯭ꯔꯥ?" ꯋꯥꯍꯪ ꯑꯁꯤ ꯏꯟꯇꯔꯦꯁꯇꯤꯡꯅꯤ, ꯑꯗꯨꯕꯨ ꯄꯥꯏꯂꯣꯠ ꯑꯗꯨꯅ ꯍꯥꯏ, ꯃꯥꯒꯤ ꯄꯥꯏꯂꯣꯠ ꯂꯥꯏꯐꯇ ꯑꯗꯨꯒꯨꯝꯕ ꯁ꯭ꯄꯨꯀꯤ ꯑꯣꯏꯕ, ꯀꯤꯅꯤꯡꯉꯥꯏ ꯑꯣꯏꯕ ꯄꯣꯠ ꯑꯃꯠꯇ ꯖꯔꯅꯤ ꯇꯧꯕ ꯃꯇꯝꯗ ꯊꯦꯡꯅꯗ꯭ꯔꯤ, ꯑꯗꯨꯕꯨ ꯃꯍꯥꯛ ꯅꯨꯃꯤꯠ ꯑꯗꯨꯗꯒꯤ ꯍꯧꯅ ꯄ꯭ꯂꯦꯟꯗ ꯆꯠꯂꯛꯄ ꯃꯇꯝꯗ ꯌꯦꯡꯗꯨꯅ ꯆꯠꯄ ꯍꯧꯈꯤ꯫ ꯖꯦꯅꯔꯦꯂꯤ, ꯏꯟꯇꯔꯅꯦꯁꯅꯦꯜ ꯐ꯭ꯂꯥꯏꯠꯁꯤꯡꯗ ꯄꯥꯏꯂꯣꯠ ꯑꯅꯤꯗꯤ ꯁꯣꯏꯗꯅ ꯆꯠꯂꯤ꯫ ꯃꯥꯅ ꯁꯦꯀꯦꯟ ꯄꯥꯏꯂꯣꯠ ꯑꯗꯨꯗꯁꯨ ꯍꯪꯈꯤ, "ꯑꯗꯣꯝꯅ ꯅꯣꯡ ꯐꯥꯗꯣꯛ ꯚꯨꯠ ꯖꯤꯟ ꯄꯔꯤ ꯊꯦꯡꯅꯈꯤꯕ ꯌꯥꯎꯕ꯭ꯔꯥ ꯑꯇꯤꯌꯥꯗ ꯄꯥꯏꯕ?" ꯃꯗꯨꯗ ꯃꯥꯅ ꯍꯥꯏ, "ꯊꯣꯏꯅ ꯊꯦꯡꯅꯗꯦ꯫ ꯌꯦꯁ, ꯇꯥꯟꯖꯥ ꯑꯃꯗ ꯑꯩꯅ ꯅꯣꯡꯄꯣꯛ ꯑꯇꯤꯌꯥꯗ ꯃꯁꯥ ꯄꯥꯟꯕ ꯃꯤꯒꯤ ꯁꯛꯇꯝ ꯃꯥꯟꯕ ꯖꯤꯕ ꯑꯃ ꯅꯣꯡꯊꯛꯇ ꯄꯥꯏꯗꯨꯅ ꯆꯠꯄ ꯎꯈꯤ꯫ ꯃꯥꯒꯤ ꯁ꯭ꯄꯤꯗ ꯄ꯭ꯂꯦꯟꯒꯤ ꯁ꯭ꯄꯤꯗꯇꯒꯤ ꯍꯦꯟꯅ ꯀꯟꯅ ꯄꯥꯏꯔꯤ ꯑꯃꯁꯨꯡ ꯃꯤꯠꯃꯥꯡꯗ ꯅꯣꯡꯂꯛꯇ ꯃꯥꯡꯈꯤ꯫ ꯃꯁꯤꯅ ꯇꯥꯛꯄꯗꯤ ꯃꯥꯂꯪꯗ ꯑꯇꯤꯌꯥꯗ ꯆꯤꯡꯗ ꯃꯥꯟꯗ ꯖꯤꯟ ꯄꯔꯤ ꯍꯥꯏꯕꯁꯤ ꯂꯩ, ꯑꯗꯨꯕꯨ ꯃꯈꯣꯏꯁꯨ ꯃꯤꯑꯣꯏꯕꯒ ꯏꯟꯀꯥꯎꯟꯇꯔ ꯇꯧꯕꯁꯦ ꯍꯦꯛꯇ ꯄꯥꯝꯕ ꯅꯠꯇꯦ, ꯂꯩꯗꯤ ꯂꯩ꯫" ꯄ꯭ꯔꯤꯊꯤꯕꯤ ꯑꯁꯤꯗ ꯑꯉꯛ ꯑꯉꯛꯄ ꯊꯧꯗꯣꯛ ꯀꯌꯥ ꯊꯣꯛꯈ꯭ꯔꯦ꯫ ꯄꯥꯏꯂꯣꯠ ꯑꯃꯅ ꯑꯁꯨꯝꯅ ꯂꯤꯔꯤ, ꯃꯥꯅ ꯃꯇꯥꯡ ꯑꯃꯗ ꯃꯥꯒꯤ ꯄ꯭ꯂꯦꯟ ꯑꯁꯦ ꯅꯣꯡꯂꯩ ꯅꯨꯡꯁꯤꯠ ꯃꯔꯛꯇ ꯂꯩꯁꯤꯟꯅꯔꯨꯕ ꯑꯃꯗꯤ ꯒ꯭ꯔꯥꯎꯟꯗ ꯂꯩꯕ ꯑꯣꯐꯤꯁꯤꯌꯦꯜꯒꯁꯨ ꯀꯟꯇꯦꯛ ꯈꯔ ꯕꯦꯔꯥ ꯀꯥꯔꯨꯕ ꯇꯥꯟꯖꯥ ꯑꯃꯒꯤ ꯋꯥꯅꯤ꯫ ꯄ꯭ꯂꯦꯟ ꯑꯗꯨ ꯃꯥꯏꯀꯩ ꯑꯣꯟꯅꯗꯨꯅ ꯆꯠꯈꯤꯗꯨꯅ ꯕꯦꯔꯥ ꯀꯥꯕꯒꯤ ꯐꯤꯕꯝ ꯂꯥꯛꯈꯤ꯫ ꯃꯗꯨꯗ ꯈꯪꯍꯧꯗꯅ ꯃꯥꯒꯤ ꯃꯥꯡꯗ ꯄ꯭ꯂꯦꯟ ꯑꯃ ꯂꯥꯛꯄ ꯎꯈꯤ꯫ ꯄ꯭ꯂꯦꯟ ꯑꯗꯨꯅ ꯃꯉꯣꯟꯗ ꯀꯟꯇꯦꯛ ꯇꯧꯔꯒ ꯃꯥꯅ ꯄꯥꯏꯒꯗꯕ ꯂꯝꯕꯤ ꯑꯗꯨ ꯀꯔꯣꯝꯗꯅꯣ ꯍꯥꯏꯕ ꯇꯥꯛꯂꯝꯈꯤ꯫ ꯊꯧꯗꯣꯛ ꯑꯁꯤꯒꯤ ꯃꯇꯨꯡꯗ ꯃꯍꯥꯛ ꯍꯤꯡꯗꯨꯅ ꯂꯥꯛꯈꯤ꯫ ꯄꯥꯏꯂꯣꯠ ꯑꯁꯤꯅ ꯈꯜꯂꯤ, ꯉꯁꯥꯏꯒꯤ ꯄ꯭ꯂꯦꯟ ꯑꯗꯣ ꯒ꯭ꯔꯥꯎꯟꯗꯒꯤ ꯃꯥꯒꯤ ꯍꯦꯜꯞꯀꯤꯗꯃꯛ ꯊꯥꯔꯛꯈꯤꯕ ꯄ꯭ꯂꯦꯟ ꯑꯣꯏꯒꯗ꯭ꯔꯥ? ꯕꯠ ꯃꯍꯥꯛꯅ ꯃꯈꯥꯗ ꯑꯣꯐꯤꯁꯤꯌꯦꯜꯁꯤꯡꯒ ꯀꯟꯇꯦꯛ ꯇꯧꯅꯔꯒ ꯋꯥꯔꯤ ꯁꯥꯟꯅꯕ ꯃꯇꯝꯗꯗꯤ ꯈꯪꯕ ꯉꯝꯂꯛꯈꯤ ꯃꯗꯨꯗꯤ ꯃꯗꯨꯒꯤ ꯄ꯭ꯂꯦꯟ ꯑꯗꯣ ꯃꯈꯥꯗꯒꯤ ꯊꯥꯔꯛꯈꯤꯕ, ꯃꯥꯒꯤ ꯃꯇꯦꯡꯒꯤꯗꯃꯛ ꯊꯥꯒꯠꯂꯛꯈꯤꯕ ꯄ꯭ꯂꯦꯟ ꯅꯠꯇꯦ ꯑꯃꯁꯨꯡ ꯀꯗꯥꯏꯗꯒꯤ ꯂꯥꯛꯈꯤꯕ ꯄ꯭ꯂꯦꯟꯅꯤ ꯈꯪꯗꯦ꯫ ꯑꯁꯨꯝꯅ ꯑꯉꯛꯄꯒꯤ ꯋꯥꯔꯤ ꯀꯌꯥ ꯑꯇꯤꯌꯥꯒꯤ ꯇꯥꯏꯕꯪꯗꯁꯨ ꯊꯣꯛꯈ꯭ꯔꯦ꯫ ꯃꯁꯤꯇ ꯅꯠꯇꯅ ꯄꯥꯏꯂꯣꯠ ꯀꯌꯥꯅ ꯄ꯭ꯂꯦꯟꯒꯤ ꯔꯟꯋꯦꯗ ꯁꯛꯈꯪꯗꯕ ꯄꯣꯠ ꯑꯃ ꯂꯦꯞꯇꯨꯅ ꯂꯩꯕ ꯅꯪꯁꯤꯜꯂꯛꯂꯒ ꯃꯥꯡꯈꯤꯕ ꯑꯃꯁꯨꯡ ꯃꯗꯨꯒꯤ ꯄꯣꯠ ꯑꯗꯣ ꯑꯣꯐꯤꯁꯀꯤ ꯔꯦꯗꯥꯔꯗꯁꯨ ꯐꯥꯎꯗꯕ ꯑꯗꯨꯒꯨꯝꯕ ꯄꯣꯠ ꯀꯌꯥ ꯊꯦꯡꯅꯕ ꯎꯈ꯭ꯔꯦ꯫ ꯑꯃꯦꯔꯤꯀꯥꯒꯤ ꯄꯥꯏꯂꯣꯠ ꯑꯃꯒꯤ ꯃꯇꯥꯡꯗꯅ ꯑꯁꯨꯝꯅ ꯔꯤꯄꯣꯔꯠ ꯇꯧꯕ ꯌꯥꯎꯈ꯭ꯔꯦ꯫ ꯃꯥꯅ ꯑꯟꯑꯥꯏꯗꯦꯟꯇꯤꯐꯥꯏꯗ ꯑꯣꯕꯖꯦꯛ, UFO ꯊꯦꯡꯅꯈ꯭ꯔꯦ꯫ UFO ꯑꯗꯨꯕꯨ ꯃꯥꯅ ꯀꯗꯥꯏꯗꯒꯤ ꯀꯔꯤꯅꯣ ꯈꯪꯕꯒꯤꯗꯃꯛ ꯇꯥꯟꯅꯗꯨꯅ, ꯃꯇꯨꯡꯗ ꯇꯥꯟꯅꯗꯨꯅ ꯆꯠꯈꯤ꯫ ꯃꯁꯤꯇ ꯅꯠꯇꯅ ꯑꯉꯛꯄ ꯁꯛꯇꯝꯒꯤ ꯑꯃꯨꯕ ꯄꯣꯠꯁꯛ, ꯎꯆꯦꯛꯁꯨ ꯅꯠꯇꯕ, ꯃꯤꯁꯥꯏꯜꯁꯨ ꯅꯠꯇꯕ, ꯄ꯭ꯂꯦꯟꯒꯤ ꯃꯥꯡꯗ ꯁꯝꯗꯨꯅ ꯆꯠꯈꯤꯕ ꯊꯦꯡꯅꯈ꯭ꯔꯦ꯫ ꯃꯗꯨꯒꯤ ꯄꯣꯠ ꯑꯗꯣ ꯃꯈꯥꯒꯤ ꯔꯦꯗꯥꯔꯗꯁꯨ ꯊꯣꯛꯇꯦ, ꯑꯗꯨꯅ ꯑꯣꯐꯤꯁꯤꯌꯦꯜꯁꯤꯡꯅꯁꯨ ꯈꯪꯗꯦ꯫ ꯐꯤꯠ ꯂꯤꯁꯤꯡ ꯀꯌꯥ ꯃꯊꯛꯇ ꯑꯊꯦꯡꯕ ꯑꯍꯤꯡꯗ ꯄꯦꯁꯦꯟꯖꯔ 300-400 ꯄꯨꯔꯒ ꯄꯥꯏꯔꯤꯕ ꯄ꯭ꯂꯦꯟ ꯑꯃ ꯍꯥꯏꯕꯁꯦ ꯑꯔꯥꯏꯕ ꯋꯥꯐꯝ ꯅꯠꯇꯦ꯫ ꯀꯔꯝꯕ ꯃꯇꯝꯗ ꯀꯔꯤ ꯑꯣꯏꯅꯤ ꯁꯨꯛꯈꯪ ꯈꯪꯕ ꯂꯩꯇꯅ ꯆꯠꯄꯅꯤ꯫ ꯃꯦꯞꯀꯤ ꯃꯇꯦꯡꯅ, ꯔꯥꯗꯥꯔꯒꯤ ꯃꯇꯦꯡꯅ꯫ ꯃꯁꯤꯇ ꯅꯠꯇꯅ ꯄ꯭ꯂꯦꯟꯒꯤ ꯃꯥꯡꯗ, ꯄ꯭ꯂꯦꯟꯒꯤ ꯃꯦꯆꯤꯟ ꯃꯅꯨꯡꯗ ꯎꯆꯦꯛ ꯀꯌꯥ ꯄꯥꯏꯁꯤꯟꯕ ꯃꯔꯝꯅ ꯑꯦꯛꯁꯤꯗꯦꯟꯠ ꯑꯣꯏꯗ꯭ꯔꯕꯁꯨ ꯂꯦꯟꯗꯤꯡ, ꯏꯃꯥꯔꯖꯦꯟꯁꯤ ꯂꯦꯟꯗꯤꯡ ꯀꯌꯥ ꯑꯣꯏꯍꯟꯕ ꯌꯥꯎꯈ꯭ꯔꯦ꯫ ꯑꯩꯈꯣꯏꯅ ꯇꯥꯗꯨꯅ ꯂꯥꯛꯂꯤ, ꯕꯔꯃꯨꯗꯥ ꯇ꯭ꯔꯥꯏꯡꯒꯜ, ꯑꯦꯂꯥꯁꯀꯥ ꯇ꯭ꯔꯥꯏꯡꯒꯜ ꯑꯃꯗꯤ ꯖꯄꯥꯟ ꯇ꯭ꯔꯥꯏꯡꯒꯜꯒꯤ ꯃꯊꯛꯇ ꯑꯦꯔꯣꯄ꯭ꯂꯦꯟ ꯀꯌꯥ ꯃꯥꯡꯈ꯭ꯔꯦ ꯑꯃꯁꯨꯡ ꯃꯗꯨꯁꯤꯡ ꯑꯗꯣ ꯊꯤꯕ ꯐꯪꯗ꯭ꯔꯦ, ꯐꯪꯁꯨ ꯐꯪꯂꯔꯣꯏ꯫ ꯃꯗꯨꯒꯤ ꯄ꯭ꯂꯦꯟꯁꯤꯡ ꯑꯗꯣ ꯁꯃꯨꯗ꯭ꯔꯗ ꯇꯥꯁꯤꯟꯈꯤꯕꯁꯨ ꯅꯠꯇꯦ, ꯑꯗꯨꯒ ꯄ꯭ꯔꯤꯊꯤꯕꯤꯒꯤ ꯃꯐꯝ ꯑꯃꯗ, ꯍꯥꯏꯕꯗꯤ ꯃꯥꯡꯈꯤꯕ ꯃꯐꯝ ꯑꯗꯨꯗꯒꯤ ꯂꯥꯞꯄ ꯃꯐꯝ ꯑꯃꯗ ꯀꯥꯏꯗꯨꯅ ꯂꯩꯔꯝꯂꯦ, ꯄ꯭ꯔꯃꯥꯟ ꯐꯪꯂꯦ, ꯃꯆꯦꯠ ꯈꯔ ꯎꯔꯦ ꯍꯥꯏꯕ ꯉꯁꯤ ꯐꯥꯎꯕꯁꯨ ꯇꯥꯈꯤꯗ꯭ꯔꯤ꯫ ꯃꯁꯤꯒꯤ ꯃꯇꯥꯡꯗ ꯌꯥꯝꯅ ꯀꯨꯞꯅ ꯃꯨꯟꯅ ꯊꯤꯖꯤꯟꯕ ꯂꯨꯞ ꯈꯔꯅ ꯑꯁꯨꯝꯅ ꯑꯃꯨꯛ ꯍꯥꯏꯔꯛꯂꯦ, ꯄ꯭ꯔꯤꯊꯤꯕꯤ ꯑꯃꯗꯤ ꯅꯨꯃꯤꯠ ꯑꯅꯤꯃꯛꯅ ꯔꯤꯚꯣꯜꯚ ꯇꯧꯅꯔꯛꯄ ꯃꯇꯝꯗ ꯍꯥꯏꯔꯤꯕ ꯒ꯭ꯔꯍꯁꯤꯡ ꯑꯁꯤ ꯂꯣꯏꯅ ꯃꯥꯒꯤ ꯃꯥꯒꯤ ꯂꯩ ꯑꯃꯗ ꯂꯩꯔꯤꯕꯅꯤ, ꯄ꯭ꯔꯤꯊꯤꯕꯤꯁꯨ ꯅꯨꯃꯤꯠꯁꯨ꯫ ꯁꯣ, ꯄ꯭ꯔꯤꯊꯤꯕꯤ ꯑꯃꯗꯤ ꯅꯨꯃꯤꯠ ꯑꯅꯤꯃꯛꯅ ꯔꯤꯚꯣꯜꯚ ꯇꯧꯅꯔꯛꯄ ꯃꯇꯝꯗ ꯆꯍꯤ ꯑꯃꯒꯤ ꯃꯅꯨꯡꯗ ꯇꯥꯏꯃꯤꯡ ꯑꯃ ꯂꯥꯛꯏ ꯍꯥꯏ꯫ ꯃꯗꯨꯗ ꯅꯨꯃꯤꯠ ꯑꯃꯗꯤ ꯄ꯭ꯔꯤꯊꯤꯕꯤ ꯑꯅꯤꯒꯤ ꯃꯔꯛꯇ ꯂꯩꯔꯤꯕ ꯏꯂꯦꯛꯇ꯭ꯔꯣꯃꯦꯒꯅꯦꯇꯤꯛꯀꯤ ꯑꯀꯟꯕ ꯐꯤꯜꯅ ꯑꯃꯅ ꯑꯃꯕꯨ ꯆꯤꯡꯁꯤꯟꯅꯔꯛꯄ ꯇꯥꯟꯖꯥꯗ ꯄ꯭ꯔꯤꯊꯤꯕꯤꯒꯤ ꯃꯦꯒꯅꯦꯇꯤꯛ ꯐꯤꯜꯅ ꯈꯔ ꯄꯥꯡꯒꯜ ꯁꯣꯟꯕ ꯃꯐꯝꯗ ꯑꯇꯤꯌꯥꯁꯦ ꯆꯦꯈꯥꯏꯗꯨꯅ ꯆꯥꯎꯔꯕ ꯊꯣꯡ ꯑꯃ ꯃꯊꯟꯇꯅ ꯍꯥꯡꯈꯤ ꯁꯤꯅꯤ꯫ ꯍꯥꯡꯂꯤꯕ ꯊꯣꯡ ꯑꯗꯣ ꯄꯨꯡ 3ꯒꯤ, 4ꯒꯤ ꯅꯠꯇ꯭ꯔꯒ 5ꯒꯤ ꯑꯣꯏꯕ ꯌꯥꯏ, ꯄꯨꯡ ꯀꯌꯥꯒꯤ ꯇꯥꯏꯃꯤꯡꯒꯤ ꯑꯣꯏꯕ ꯌꯥꯏ꯫ ꯍꯥꯏꯔꯤꯕ ꯇꯥꯏꯃꯤꯡ ꯑꯁꯤꯗ ꯄꯥꯏꯔꯛꯄ ꯄ꯭ꯂꯦꯟ ꯑꯣꯏꯒꯦꯔꯥ, ꯖꯍꯥꯖ ꯂꯥꯛꯄ ꯑꯣꯏꯒꯦꯔꯥ, ꯎꯆꯦꯛ ꯑꯣꯏꯒꯦꯔꯥ, ꯃꯤ ꯑꯣꯏꯒꯦꯔꯥ, ꯑꯇꯤꯌꯥ ꯑꯗꯨꯒꯤ ꯃꯤꯁꯇꯦꯔꯤꯌꯁ ꯊꯣꯡ ꯑꯗꯨꯒꯤ ꯃꯅꯨꯡꯗ ꯆꯤꯡꯈꯠꯇꯨꯅ ꯄꯨꯈꯤ꯫ ꯑꯗꯨꯗꯒꯤ ꯃꯤꯁꯇꯦꯔꯤꯌꯁꯂꯤ ꯃꯈꯣꯏ ꯃꯥꯡꯈꯤ꯫ ꯃꯈꯣꯏ ꯑꯗꯨ ꯀꯔꯝꯕ ꯇꯥꯏꯕꯪꯗ ꯃꯥꯡꯈꯤꯕꯅꯣ, ꯀꯗꯥꯏꯗ ꯆꯠꯈ꯭ꯔꯕꯅꯣ, ꯃꯗꯨꯒꯤ ꯄꯥꯎ ꯃꯤꯑꯣꯏꯕꯅ ꯈꯪꯗꯦ꯫ ꯃꯁꯤꯕꯨ ꯄꯦꯔꯥꯂꯦꯜ ꯌꯨꯅꯤꯚꯔꯁ ꯍꯥꯏꯅꯁꯨ ꯀꯧꯔꯤ꯫ ꯃꯔꯝ ꯑꯁꯤꯅ ꯃꯥꯡꯈꯤꯕ ꯄꯥꯏꯂꯣꯠ ꯈꯔꯅ ꯑꯔꯣꯏꯕ ꯑꯣꯏꯅ ꯍꯥꯏꯔꯝꯕ ꯌꯥꯎꯈ꯭ꯔꯦ, "ꯑꯇꯤꯌꯥ ꯁꯦꯒꯥꯏꯕꯒꯨꯝ ꯇꯧꯈ꯭ꯔꯦ, ꯑꯩꯅ ꯑꯁꯪꯕ ꯃꯆꯨ, ꯅꯥꯄꯨ ꯃꯆꯨ, ꯑꯉꯥꯡꯕ ꯃꯆꯨ ꯎꯏ" ꯀꯥꯏꯅ ꯍꯥꯏꯔꯝꯕ ꯌꯥꯎꯈ꯭ꯔꯦ꯫ "ꯀꯔꯤ ꯑꯃꯠꯇ ꯃꯐꯝ ꯈꯪꯗ꯭ꯔꯦ, ꯑꯩ ꯀꯗꯥꯏꯗꯅꯣ ꯈꯪꯗꯦ" ꯍꯥꯏꯕ ꯑꯁꯤꯅꯆꯤꯡꯕ꯫ ꯑꯗꯨꯅ ꯑꯇꯤꯌꯥ ꯑꯁꯤꯗꯅ ꯍꯦꯟꯅ ꯑꯉꯛꯄ ꯀꯌꯥ ꯂꯩ ꯍꯥꯏꯕꯁꯦ ꯀꯟꯐꯥꯔꯝ ꯑꯣꯏꯕ ꯋꯥꯅꯤ꯫ So, thanks for watching.